ꯂꯤꯟꯊꯣꯏ, ꯅꯪ ꯐꯣꯇꯣ ꯂꯩꯍꯧꯕꯅꯦ꯫ ꯇꯨ, ꯑꯩ ꯁꯨꯅꯤꯡꯗꯦ, ꯁꯨꯅꯤꯡꯗꯦ ꯍꯥꯏꯕꯗꯣ ꯇꯨ, ꯑꯩ ꯁꯨꯔꯦꯀꯣ꯫ ꯁꯤ ꯌꯦꯡꯉꯨ, ꯁꯨꯔꯤ ꯑꯩ ꯉꯥꯛꯇꯅꯦ꯫ ꯒꯥꯔꯤꯁꯦ ꯑꯩꯅ ꯆꯨꯔꯤꯁꯦ ꯑꯩꯅ ꯆꯤꯡꯈꯠꯂꯤ ꯉꯥꯛꯇꯅꯤ꯫ ꯊꯥꯔꯤꯕ, ꯀꯩꯗꯧꯔꯤꯕ, ꯀꯣꯕꯤ, ꯑꯂꯨ, ꯍꯋꯥꯏ꯫ ꯑꯗ ꯀꯅꯥꯝ ꯂꯩꯔꯦ? ꯑꯁꯤꯗꯤ ꯅꯣꯡꯃꯒꯤ ꯃꯥꯏ ꯁꯥꯄꯣꯜ ꯑꯃꯃꯝ ꯂꯣꯏꯕꯤꯗꯨꯅꯦ꯫ ꯑꯗꯨ ꯏꯗꯤꯠ ꯁꯦꯝꯕ, ꯑꯣ, ꯅꯪꯒꯤ ꯀꯔꯤꯕ? ꯏꯁꯩꯗꯣ ꯀꯔꯤ? ꯑꯃꯨꯕ ꯅꯨꯄꯤ ꯂꯧ꯫ ꯑꯩ ꯆꯤꯛꯀ ꯆꯤꯛꯀ ꯕꯨꯝ ꯕꯨꯝ꯫ ꯑꯩꯅ ꯅꯠꯇꯦ, ꯑꯁꯦꯡꯕ ꯄ꯭ꯔꯣꯃꯤꯁ, ꯑꯩꯅ ꯁꯨꯔ ꯅꯠꯇꯦꯗꯣ꯫ ꯃꯣꯏ ꯏꯕꯣꯛꯀ ꯏꯄꯨꯒ ꯂꯩꯔꯝꯕ꯭ꯔꯣ? ꯇ꯭ꯔꯦꯡ ꯇ꯭ꯔꯦꯡ꯫ ꯍꯣꯔꯦꯟ ꯕ꯭ꯂꯣꯛꯇ ꯌꯥꯎꯗꯣꯏꯅꯤꯅꯦ, ꯅꯪ ꯌꯥꯎꯕꯁꯦ ꯍꯣꯔꯦꯟ ꯁꯕꯁꯀ꯭ꯔꯥꯏꯕꯔ ꯌꯥꯝꯗꯣꯏꯅꯤ꯫ ꯁꯦꯝꯕꯤꯌꯣ, ꯁꯦꯝꯕꯤꯌꯣ ꯍꯥꯏꯔꯛꯄꯗ꯫ ꯃꯁꯛꯇꯤ ꯐꯖꯕꯁꯦ, ꯃꯁꯛ ꯐꯖꯕꯁꯤꯡꯁꯦ ꯀꯩꯅꯣ ꯁꯨꯝ ꯏꯀꯥꯏ ꯊꯤꯒꯠꯂꯤꯁꯤꯕꯣ? ꯍꯥꯏꯗꯤ ꯑꯩꯁꯨ ꯌꯥꯝ ꯊꯤꯒꯠꯂꯦꯕ꯫ ꯇ꯭ꯔꯦꯡ ꯇ꯭ꯔꯦꯡ꯫ ꯑꯩꯅ ꯃꯥ ꯅꯥꯟꯗ ꯁꯥꯟꯅꯕꯗꯣ ꯑꯩꯅ ꯂꯣꯟꯅ ꯀꯩꯅꯣ ꯇꯧꯔꯦꯕꯀꯣ꯫ ꯑꯩꯈꯣꯏ ꯂꯤꯟꯊꯣꯏꯁꯤꯒ ꯆꯥꯃꯤꯟꯅꯔꯦ, ꯑꯗꯨꯒ ꯀꯔꯤ ꯍꯥꯏ ꯈꯪꯕ꯭ꯔꯥ? ꯅꯨꯄꯥ ꯑꯃꯅ ꯑꯃ ꯍꯥꯏꯔꯛꯄꯗꯅꯦ, "ꯀꯅꯥꯅꯣ ꯁꯤꯗ? ꯀꯩꯅꯣ ꯍꯥꯏꯔꯛꯏꯁꯤꯅ?" ꯁꯤ ꯀꯥꯒꯤ ꯅꯣꯛꯄꯗ ꯈꯪꯕ꯭ꯔꯥ? ꯀꯥꯏ ꯆꯠꯄ? ꯇꯦꯟꯗꯥ ꯆꯠꯂꯨꯔꯦ꯫ ꯇ꯭ꯔꯦꯡ ꯇ꯭ꯔꯦꯡ꯫ ꯅꯁꯛ ꯐꯖꯕ ꯅꯣꯏꯅ ꯄꯪꯆꯠ ꯆꯠꯂꯤ ꯀꯩꯒꯤꯅꯣꯕ? ꯑꯣ, ꯍꯣꯔꯦꯟꯗꯤ, ꯕ꯭ꯔꯣ, ꯑꯁꯤ ꯅꯆꯟꯅꯨꯄꯤꯁꯦ ꯁꯦꯝꯕꯤꯌꯣ, ꯁꯦꯝꯕꯤꯌꯣ ꯇꯧꯔꯅꯤꯗꯣ꯫ ꯍꯥ? ꯁꯅꯥ? ꯕ꯭ꯔꯣ, ꯏꯇꯩꯃ, ꯅꯆꯟꯅꯨꯄꯤꯁꯦ ꯁꯦꯝꯕꯤꯔꯣ, ꯁꯦꯝꯕꯤꯔꯣ꯫ ꯍꯪꯒꯥꯝꯗꯨꯔꯣ? ꯀꯩꯅꯣꯒꯤ, ꯀꯨꯖꯥꯔꯣꯒꯤꯗꯣ꯫ ꯇꯦꯡ, ꯇꯦꯡ꯫ ꯍꯩꯅꯧ, ꯍꯩꯅꯧ, ꯍꯩꯅꯧ꯫ ꯁꯤ ꯍꯩꯅꯧꯁꯦ ꯑꯩꯉꯣꯟꯗ ꯍꯜꯂꯤꯕꯅꯤ꯫ ꯑꯩꯈꯣꯏ ꯕꯥꯗ ꯍꯜꯂꯝꯅꯤꯅꯦ ꯁꯤ ꯍꯩꯅꯧꯁꯤꯕꯣ꯫ ꯉꯁꯥꯏꯗꯩ ꯅꯝꯃꯛꯀꯦ ꯄꯨꯂꯞ꯫ ꯌꯥ꯫ ꯑꯣꯀꯦ, ꯁꯤꯗ ꯂꯣꯏꯁꯤꯜꯂꯁꯤ, ꯌꯥꯝ ꯁꯥꯡ ꯍꯧꯅꯗꯦ ꯁꯤꯗ꯫ ꯏꯕꯣꯛꯇ ꯍꯪꯒꯦ꯫ ꯑꯗꯩ ꯅꯪ ꯉꯔꯥꯡ ꯊꯥꯎ ꯑꯃ ꯄꯤꯔꯛꯇꯥꯏ? ꯂꯥꯏꯔꯤꯛꯇꯤ ꯀꯩꯗ ꯌꯥꯎꯕ? ꯂꯥꯏꯔꯤꯛ ꯀꯥꯏꯗ ꯂꯥꯏꯔꯤꯛꯅꯣ? ꯐꯨꯅꯤꯡ ꯐꯨꯅꯤꯡꯕ ꯌꯥꯝ ꯌꯥꯎꯔꯝꯃꯤ꯫ ꯁꯤ ꯀꯩꯁꯨꯝ ꯀꯥꯏꯕ ꯅꯠꯇꯦ ꯀꯩꯅꯣꯁꯦ꯫ ꯁꯤ ꯊꯕꯛ ꯏꯟꯈꯥꯡ ꯁꯨꯏꯗꯅ ꯍꯥꯏꯁꯦ, ꯌꯨꯇ꯭ꯌꯨꯕ ꯇꯧꯕ ꯍꯥꯏꯁꯦ ꯄ꯭ꯂꯦꯠꯐꯣꯝꯅꯤ꯫ ꯌꯨꯇ꯭ꯌꯨꯕ ꯍꯥꯏꯁꯦ ꯁꯤꯗ ꯃꯥꯁꯦ ꯃꯆꯤꯟ ꯊꯤꯔꯝꯕꯗꯣ ꯉꯔꯥꯡꯗꯤ ꯐꯈ꯭ꯔꯦ꯫ ꯍꯥꯏꯗꯤ ꯑꯩꯈꯣꯏꯒꯤ ꯂꯤꯆꯠ ꯁꯥꯖꯠꯇꯣ ꯆꯨꯝꯊꯣꯛꯀꯗꯣꯏꯅꯦ꯫ ꯃꯌꯥꯝ ꯂꯣꯏꯅꯔꯛꯄ ꯇꯤꯟꯅꯔꯛꯄ ꯍꯥꯏꯁꯦ ꯁꯤꯒꯤ ꯂꯤꯆꯠ ꯁꯥꯖꯠꯇꯣ ꯆꯨꯝꯊꯣꯔꯛꯀꯗꯣꯏꯅꯦ꯫ ꯇꯤꯟꯅꯕꯗꯤ ꯀꯃꯥꯏꯅ ꯇꯧꯔ ꯃꯤ ꯂꯣꯏꯅꯅꯤ, ꯃꯤꯅ ꯉꯥꯡꯕꯗꯣ ꯀꯃꯥꯏꯅ ꯈꯨꯝꯅꯤ ꯍꯥꯏꯕꯗꯣ, ꯑꯗꯨ ꯁꯨꯝ ꯁꯨꯝ ꯍꯩꯔꯛꯀꯗꯣꯏꯕ꯫ ꯁꯨꯝ ꯁꯨꯝ ꯃꯤꯃꯥꯡ ꯊꯣꯛꯂꯛꯄꯗ ꯀꯃꯥꯏꯅ ꯇꯧꯔ ꯋꯥ ꯉꯥꯡꯅꯤ ꯈꯣꯠꯅꯤꯗꯣ ꯑꯗꯨ ꯍꯩꯅꯕꯅꯦ꯫ ꯍꯥꯏꯗꯤ ꯁꯨꯃꯥꯏꯅ ꯇꯧꯕꯗ ꯀ꯭ꯔꯛ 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 ꯅꯤꯛꯇꯅ ꯈꯣꯠꯇꯅ ꯇꯧꯅꯩꯗ ꯃꯤ꯫ ꯑꯗꯨ ꯀꯩꯅꯣ, ꯌꯨꯇ꯭ꯌꯨꯕꯇ ꯍꯥꯡꯉꯒ ꯅꯁꯥ ꯌꯨꯇ꯭ꯌꯨꯕ ꯍꯥꯡꯒꯗ꯭ꯔꯣ? ꯁꯨꯝ ꯃꯤꯗ ꯁꯨꯝ ꯂꯣꯏꯅꯔꯛꯑꯗꯤ, ꯁꯨꯝ ꯃꯤ ꯃꯃꯥꯡꯗ ꯁꯨꯝꯅ ꯊꯣꯛꯂꯛꯑꯗꯤ, ꯁꯤ ꯃꯤ ꯃꯃꯥꯡꯗꯅꯦ ꯊꯣꯛꯀꯗꯣꯏꯁꯦ꯫ ꯑꯗꯨ ꯁꯨꯝꯁꯨ ꯈꯪꯉꯛꯀꯗꯣꯏꯅꯦ, ꯍꯩꯔꯛꯀꯗꯣꯏꯅꯦ꯫ ꯐꯠꯇꯅ ꯉꯥꯛꯇ ꯈꯜꯂꯤ ꯍꯥꯎ꯫ ꯍꯥꯏꯒꯦ꯫ ꯏꯕꯣꯛ ꯀꯩꯀꯩ ꯍꯥꯏꯅꯤꯡꯉꯤ? ꯑꯩꯈꯣꯏ ꯏꯕꯣꯛ ꯍꯥꯏꯅꯤꯡꯗ꯭ꯔꯦ꯫ ꯃꯌꯥꯡ ꯂꯥꯏꯅꯤꯡꯕ ꯃꯥꯜꯂꯦ꯫ ꯑꯗꯣ ꯑꯩ ꯉꯁꯥꯏ ꯌꯦꯡꯉꯦ꯫ ꯂꯥꯏꯛ ꯁꯕꯁꯀ꯭ꯔꯥꯏꯕ ꯑꯝꯇ ꯇꯧꯕꯤꯗꯕꯅꯤ꯫ ꯌꯦꯡꯉꯣ꯫ ꯐꯔꯕ꯭ꯔꯥ? ꯑꯗꯨꯒ ꯃꯥꯜꯂꯝꯒꯗ꯭ꯔꯥ? ꯑꯗꯨꯒ ꯃꯥꯜꯂꯝꯒꯗ꯭ꯔꯥ ꯍꯥꯏꯔꯦ꯫ ꯌꯥꯔꯦ, ꯂꯣꯏꯁꯤꯜꯂꯁꯤ, ꯕꯥꯏ ꯕꯥꯏ꯫ ꯍꯥꯏꯔꯣ, ꯍꯥꯏꯔꯣ, ꯅꯪ ꯉꯁꯤꯒꯤ ꯂꯧꯎ ꯁꯤꯡꯎ ꯋꯥꯐꯝ ꯑꯩꯅ ꯍꯪꯒꯗꯣꯏꯁꯦ꯫ ꯁꯣꯝꯁꯦ ꯃꯌꯥꯝ ꯆꯪꯗꯅ ꯚꯥꯏꯔꯦꯜ ꯆꯠꯍꯟꯕꯤꯔꯦ꯫ ꯁꯣꯝꯁꯦ ꯀꯔꯤ ꯀꯨꯆꯨ ꯃꯨꯏ ꯍꯥꯏꯕ꯭ꯔꯥ, ꯀꯔꯤ, ꯆꯤꯛꯀ ꯆꯤꯛꯀ ꯕꯨꯝ ꯕꯨꯝ ꯍꯥꯏꯕ꯭ꯔꯥ? ꯑꯁꯨꯝ ꯇꯧꯗꯅ ꯚꯥꯏꯔꯦꯜ ꯆꯠꯈ꯭ꯔꯦꯕꯀꯣ꯫ ꯇꯥꯅꯤꯡꯗꯦ꯫ ꯑꯗꯨꯗ ꯍꯥꯏꯗꯤ ꯀꯔꯤ ꯀꯔꯤ ꯐꯥꯎꯕꯤꯒꯦꯕ? ꯑꯩꯁꯨ ꯇꯥꯟꯖꯥ ꯆꯥꯅ ꯅꯪꯁꯨ ꯌꯥꯎꯅ ꯐꯨꯅꯤꯡꯕ ꯐꯥꯎꯋꯦꯕ꯫ ꯅꯪ ꯍꯥꯏꯗꯣ ꯑꯩꯅ ꯏꯗꯤꯠ ꯇꯧꯕꯅꯤꯅ ꯀꯟꯅ ꯍꯥꯏꯔꯤꯕ, ꯅꯪ ꯆꯤꯛꯀꯤ ꯆꯤꯛꯀꯤ ꯕꯨꯝ ꯕꯨꯝ ꯏꯁꯩ ꯍꯥꯞꯆꯤꯟꯕꯗꯣ ꯑꯩꯅ ꯍꯥꯏꯔꯤꯕꯀꯣ, ꯑꯩ ꯅꯠꯇꯦ ꯍꯥꯏꯕꯗꯣ꯫ ꯍꯣꯏ, ꯑꯗꯨꯕꯨꯗꯤ ꯅꯠꯇ꯭ꯔꯦ ꯈꯪꯉꯦꯕꯀꯣ, ꯃꯤꯅ ꯊꯥꯔꯛꯄꯗ ꯑꯩ ꯎꯔꯦꯕꯀꯣ꯫ ꯑꯩꯅ ꯍꯥꯏꯕꯗꯤ ꯅꯪꯒꯤ ꯐꯣꯟꯗꯣ ꯑꯩꯅ ꯊꯨꯒꯥꯏꯔꯅꯦꯕ, ꯅꯪꯒꯤ ꯐ꯭ꯂꯥꯛꯁꯇꯣ꯫ ꯃꯤ ꯍꯥꯏꯗꯤ ꯑꯃꯨꯛ ꯑꯃꯨꯛ ꯃꯝꯖꯜꯂꯦꯕ, ꯀꯩꯒꯤꯅꯣ ꯈꯪꯗꯦꯕ ꯁꯦ꯫ ꯑꯗꯣ ꯑꯩꯅ ꯍꯥꯏꯕꯗꯤ ꯅꯪꯉꯣꯟꯗ ꯍꯦꯟꯅ ꯃꯨꯔꯤꯗꯣ ꯀꯃꯥꯏꯅ ꯇꯧꯔꯤꯅꯣ? ꯅꯪꯉꯣꯟꯗ꯫ ꯑꯗꯣ ꯀꯔꯤ ꯍꯥꯏꯅꯤꯡꯒꯦꯕ ꯅꯪ ꯃꯌꯥꯝꯁꯤꯡꯗꯨꯗ? ꯑꯩ ꯀꯩꯅꯣ, ꯄꯨꯊꯣꯛꯄ ꯃꯤꯈꯩꯗꯣ ꯐꯨꯗꯣꯔꯤꯕꯅꯤ꯫ ꯑꯗꯨ ꯏꯁꯩꯗꯣ ꯌꯥꯝ ꯊꯨꯅ ꯁꯤꯟꯇꯣꯛꯑꯣ, ꯅꯠꯇ꯭ꯔꯗꯤ ꯀꯌꯥ ꯅꯨꯡꯉꯥꯏꯔꯣꯏ꯫ ꯑꯣ, ꯑꯉꯥꯡꯁꯦ ꯌꯦꯡꯉꯨ꯫ ꯂꯣꯡꯒ ꯉꯥꯏꯁꯦ ꯊꯕꯛ ꯁꯨꯍꯟꯕꯤꯔꯦꯕ꯫ ꯑꯩꯅ ꯇꯧꯗꯅ ꯀꯅꯥꯅ ꯇꯧꯒꯅꯤ? ꯐꯔꯕ꯭ꯔꯥ? ꯐꯔꯕꯅꯤ꯫ ꯑꯁ, ꯍꯥꯏꯒꯦ ꯀꯩꯅꯣ ꯋꯥ ꯂꯣꯏ ꯀꯥꯎꯈ꯭ꯔꯦ꯫ ꯉꯁꯤꯒꯤ ꯆꯥꯕꯒꯤꯗꯤ ꯍꯥꯏꯔꯤꯕꯀꯣ, ꯑꯩꯈꯣꯏ ꯑꯩ ꯃꯤꯊꯥꯏ ꯃꯆꯦꯠ ꯑꯃꯕꯨ ꯂꯩꯕꯤꯗ꯭ꯔꯤ꯫ ꯚꯦꯂꯦꯟꯇꯥꯏꯟꯁꯀꯤ ꯉꯁꯤ ꯁꯔꯄ꯭ꯔꯥꯏꯖ ꯑꯣꯏꯕ ꯄ꯭ꯔꯦꯡ ꯑꯃ ꯇꯧꯔꯅꯤ꯫ ꯇꯧꯔꯅꯤ꯫ ꯃꯥ ꯈꯪꯗ꯭ꯔꯤꯁꯤ ꯐꯥꯎꯒꯤ꯫ ꯍꯣꯔꯦꯟ ꯈꯪꯕꯗ ꯑꯩ ꯐꯃꯨꯡꯗꯩ ꯇꯥꯕ꯭ꯔꯥꯁꯨ ꯈꯪꯄꯣꯟꯇꯦ꯫ ꯀꯩꯅꯣ? ꯎꯔꯗꯤ ꯍꯣꯔꯦꯟ ꯄ꯭ꯔꯦꯡ꯫ ꯑꯦ, ꯄ꯭ꯔꯦꯡꯕꯨ ꯍꯥꯟꯅ ꯍꯥꯏꯗꯣꯛꯏꯔꯣ? ꯁꯔꯄ꯭ꯔꯥꯏꯖ ꯄ꯭ꯔꯦꯡ ꯍꯥꯏꯁꯤꯅꯦ꯫ ꯁꯤꯗꯧ ꯅꯥꯗꯧ ꯑꯣꯏꯔꯗꯤ ꯈꯔ ꯏꯁꯥꯗ ꯉꯥꯡꯖꯧ꯫ 24 ꯑꯗꯨꯝ ꯅꯣꯛ ꯂꯩ ꯉꯝꯃꯦ ꯍꯥꯏꯕ꯫ ꯅꯠꯇꯦ, ꯅꯠꯇꯦ, ꯁꯤ ꯆꯨꯝꯕ꯭ꯔꯥ ꯆꯨꯝꯗꯕ꯭ꯔꯥ ꯌꯦꯡꯉꯨꯅꯦ꯫ ꯅꯣꯛꯄꯁꯦ ꯄꯨꯟꯁꯤ ꯁꯥꯡꯕ꯭ꯔꯥ? ꯑꯗꯨꯅꯦ꯫ ꯀꯅꯥꯅ ꯅꯦꯠꯂꯝꯃꯤꯁꯤꯅ? ꯁꯤꯅ꯫ ꯁꯤ ꯀꯥꯟꯒꯤ ꯁꯥꯃꯨꯅ ꯅꯦꯠꯄꯩꯅꯦ꯫ ꯁꯣꯝ ꯃꯥꯏꯊꯤ ꯌꯧꯔꯦ, ꯑꯗꯨ ꯀꯩꯗꯧꯁꯦ ꯍꯥꯏꯕꯅꯣ? ꯉꯔꯥꯡ ꯀꯣꯏꯂꯥꯎ ꯂꯥꯎꯕꯅꯤ ꯃꯥꯏꯊꯤ ꯌꯧꯕ꯫ ꯂꯥꯎꯔꯤꯕ? ꯑꯩꯈꯣꯏ ꯃꯥꯏꯊꯤ ꯄ꯭ꯂꯦꯌꯔꯅꯦ꯫ ꯑꯗꯨꯒ ꯐꯣꯟ ꯂꯧꯈ꯭ꯔꯦ ꯑꯗꯨꯝ꯫ ꯁꯣꯝ ꯃꯥꯏꯊꯤ ꯌꯧꯕꯗ ꯀꯔꯤ ꯐꯥꯎꯕꯤꯒꯦ ꯑꯝꯇ ꯍꯥꯏꯕꯤꯌꯣ꯫ ꯁꯣꯝꯒꯤ ꯄꯨꯛꯅꯤꯡꯒꯤ ꯋꯥꯔꯣꯜ꯫ ꯅꯨꯡꯉꯥꯏꯕ ꯍꯔꯥꯎꯕ ꯐꯥꯎꯏ꯫ ꯄꯨꯛꯅꯤꯡꯒꯤ ꯋꯥꯔꯣꯜ ꯑꯝꯇ ꯆꯤꯡꯁꯤꯟꯖꯔꯤ꯫ ꯌꯥꯔꯦ, ꯂꯣꯏꯁꯤꯜꯂꯁꯤ꯫ ꯅꯨꯡꯁꯤꯀꯥꯟꯗ ꯃꯤ ꯑꯩꯈꯣꯏ ꯆꯦꯅꯦꯜꯗ ꯃꯤꯅ ꯁꯨꯝ ꯅꯨꯡꯁꯤ ꯅꯨꯡꯁꯤ ꯄꯥꯝꯃꯤ ꯄꯥꯝꯃꯤ ꯍꯥꯏꯔꯦ, ꯑꯗꯣ ꯅꯪ ꯀꯩ ꯍꯥꯏꯅꯤꯡꯒꯦ? ꯁꯣꯝꯗ ꯑꯣꯟꯗꯧꯅꯤ ꯀꯦꯃꯦꯔꯥꯁꯦ꯫ ꯑꯁ꯫ ꯐꯨꯅꯤꯡꯕ ꯌꯥꯎꯕꯤ ꯍꯥꯏꯌꯣ꯫ ꯋꯥꯉꯥꯡ ꯁꯉꯥꯡꯈꯩꯗꯣ꯫ ꯀꯔꯤ ꯋꯥꯉꯥꯡ ꯁꯉꯥꯡꯕꯨꯗꯤ ꯅꯥꯇꯩ ꯃꯈꯥ ꯇꯧꯈ꯭ꯔꯦ ꯈꯪꯉꯦꯅꯦ꯫ ꯀꯛꯊꯠꯈ꯭ꯔꯣ꯫ ꯑꯣꯀꯦ, ꯕꯥꯏ ꯕꯥꯏ꯫ ꯀꯛꯊꯠꯈ꯭ꯔꯣ꯫ ꯄ꯭ꯂꯤꯁ ꯁꯕꯁꯀ꯭ꯔꯥꯏꯕ꯫ ꯑꯁ, ꯍꯥꯏꯗꯤꯅꯦ꯫ ꯁꯕꯁꯀ꯭ꯔꯥꯏꯕꯀ ꯇꯧꯔꯝꯕꯅꯤ꯫ ꯑꯦ, ꯃꯤꯉꯣꯟꯗ ꯇꯧ ꯍꯥꯏꯗꯧꯅꯦ꯫ ꯂꯤꯀꯦꯒꯁꯨ ꯇꯧꯔꯝꯕꯅꯤ꯫ ꯂꯤꯀꯦ꯫ ꯁꯥꯔꯛꯑꯗꯤ꯫ ꯁꯥꯔꯤꯗꯩ ꯀꯩꯗ ꯂꯣꯏ ꯁꯨꯔꯦ꯫ Okay, okay. ꯃꯃꯥ꯫ ꯕꯥꯏ ꯕꯥꯏ꯫ ꯆꯠꯈ꯭ꯔꯦ꯫ ꯑꯦ, ꯀꯩꯅꯣ ꯊꯅꯝꯃꯤꯀꯣ, ꯌꯣꯄꯥꯛ ꯊꯅꯝꯃꯝꯅꯦ꯫ ꯍꯥꯎ꯫ ꯂꯣꯏꯗꯕꯅꯤ꯫ ꯌꯣꯄꯥꯛꯇꯣ ꯄꯥꯏꯕ ꯌꯥꯕ꯭ꯔꯣ? ꯅꯨꯃꯤꯗꯥꯡꯅꯤꯅ ꯀꯦꯃꯦꯔꯥ ꯃꯌꯦꯛ ꯁꯦꯡꯗꯦ꯫ ꯌꯣꯄꯥꯛꯇꯣ꯫ Okay, bye bye.